ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯥꯎꯕ꯭ꯔꯨ ꯂꯥꯏꯐꯝ ꯃꯩ ꯊꯥꯔꯝꯕ ꯍꯥꯏꯕꯁꯤ ꯐꯨꯔꯨꯞ ꯑꯁꯤꯕꯨ ꯎꯁꯤꯠꯇꯕ ꯊꯧꯑꯣꯡꯅꯤ, ꯎꯁꯤꯜ꯫ ꯎꯁꯤꯜꯅ ꯊꯥꯗꯣꯔꯛꯄ ꯆꯦꯔꯣꯜꯗ ꯂꯝꯗꯝ ꯑꯁꯤꯒꯤ ꯐꯨꯔꯨꯞ ꯀꯥꯡꯂꯨꯞ ꯈꯨꯗꯤꯡꯃꯛꯀꯤ ꯍꯧꯔꯛꯐꯝ ꯑꯣꯏꯔꯤꯕ ꯀꯥꯎꯕ꯭ꯔꯨ ꯆꯤꯡꯗ ꯂꯩꯔꯤꯕ ꯏꯄꯨꯙꯧ ꯀꯥꯎꯕ꯭ꯔꯨꯒꯤ ꯂꯥꯏꯐꯝꯕꯨ ꯃꯩ ꯊꯥꯔꯝꯕ ꯍꯥꯏꯕꯁꯤ ꯐꯨꯔꯨꯞ ꯑꯁꯤꯕꯨ ꯎꯁꯤꯠꯇꯕ ꯅꯝꯊꯅꯕ ꯍꯣꯠꯅꯕꯒꯤ ꯊꯧꯑꯣꯡꯅꯤ꯫ ꯊꯧꯑꯣꯡꯁꯤꯡ ꯑꯁꯤ ꯎꯁꯤꯜꯅ ꯇꯔꯥꯏꯅ ꯂꯧꯗꯦ꯫ ꯀꯥꯎꯕ꯭ꯔꯨ ꯑꯁꯤ ꯃꯥꯂꯦꯝ ꯂꯥꯏꯁꯦꯝ ꯅꯨꯡꯁꯦꯝ ꯂꯣꯏꯔꯕ ꯇꯨꯡꯗ ꯏꯍꯥꯟ ꯍꯥꯟꯅ ꯏꯄꯥ ꯏꯄꯨ ꯑꯣꯏꯔꯤꯕ ꯂꯩꯌꯥꯝꯅ ꯈꯨꯟꯗꯥꯔꯝꯈꯤꯕ ꯃꯐꯝꯅꯤ꯫ ꯃꯐꯝ ꯑꯁꯤꯗ ꯁꯤꯡꯅꯔꯛꯄ ꯍꯥꯏꯕꯁꯤ ꯃꯥꯂꯦꯝꯒꯤ ꯃꯤꯄꯨꯝ ꯈꯨꯗꯤꯡꯃꯛꯄꯨ ꯎꯁꯤꯠꯇꯕꯅꯤ ꯍꯥꯏꯅ ꯂꯧꯏ꯫ ꯍꯧꯔꯛꯐꯝ ꯑꯣꯏꯔꯤꯕ ꯃꯐꯝ ꯑꯁꯤ ꯃꯤꯄꯨꯝ ꯈꯨꯗꯤꯡꯃꯛꯅ ꯉꯥꯛ ꯁꯦꯟꯃꯤꯟꯅꯅꯕꯒꯤ ꯃꯍꯨꯠꯇ ꯅꯥꯞꯄꯨ ꯇꯥꯗꯕ ꯃꯤꯑꯣꯏ ꯈꯔꯅ ꯀꯥꯎꯕ꯭ꯔꯨ ꯆꯤꯡꯈꯣꯡꯗ ꯂꯩꯔꯤꯕ ꯂꯥꯏꯅꯤꯡꯊꯧ ꯑꯋꯥꯡ ꯀꯥꯎꯕ꯭ꯔꯨ ꯑꯁꯨꯞꯄꯒꯤ ꯂꯥꯏꯁꯪ ꯃꯩ ꯊꯥꯗꯣꯛꯂꯝꯕ ꯍꯥꯏꯕꯁꯤ ꯂꯩꯕꯥꯛ ꯃꯆꯥ ꯇꯥꯗꯕ ꯊꯧꯑꯣꯡꯅꯤ꯫ ꯑꯁꯤꯒꯨꯝꯕ ꯊꯧꯑꯣꯡ ꯑꯁꯤ ꯇꯧꯐꯝ ꯁꯨꯡꯊꯣꯛ ꯊꯣꯛꯇꯕ ꯊꯧꯑꯣꯡꯅꯤ꯫ ꯃꯇꯨꯡ ꯇꯥꯔꯛꯄꯗ ꯇꯧꯕꯤꯒꯅꯨ꯫ ꯑꯩꯈꯣꯏꯒꯤ ꯍꯧꯔꯛꯐꯝ ꯑꯣꯏꯔꯤꯕ ꯃꯐꯝ ꯑꯁꯤꯗ ꯍꯟꯖꯤꯟ ꯍꯟꯖꯤꯟ ꯁꯤꯡꯅꯔꯛꯄ ꯇꯥꯔꯕꯗꯤ ꯎꯁꯤꯜꯅ ꯆꯞ ꯆꯥꯅ ꯊꯦꯡꯅꯒꯅꯤ꯫ ꯃꯁꯤꯗ ꯊꯣꯛꯂꯛꯄ ꯑꯐ ꯐꯠꯇ ꯄꯨꯝꯅꯃꯛ ꯃꯁꯥ ꯃꯁꯥꯅ ꯄꯨꯒꯗꯕꯅꯤ꯫ ꯑꯩꯈꯣꯏꯒꯤ ꯃꯩꯇꯩ ꯐꯨꯔꯨꯞ ꯑꯁꯤꯒꯤ ꯌꯥꯝꯅ ꯃꯔꯨ ꯑꯣꯏꯕ ꯑꯃꯗꯤ ꯂꯨꯅ ꯂꯧꯖꯔꯤꯕ ꯂꯥꯏꯐꯝ ꯑꯃ ꯑꯣꯏꯔꯤꯕ ꯀꯥꯎꯕ꯭ꯔꯨ ꯑꯁꯤꯗ ꯍꯧꯖꯤꯛ ꯍꯧꯖꯤꯛ ꯐꯨꯔꯨꯞ ꯑꯃꯅ ꯑꯇꯝꯅꯅ ꯃꯨꯊꯠꯂꯒꯦ ꯍꯥꯏꯕ ꯃꯇꯧ ꯑꯁꯤ ꯎꯁꯤꯜꯅ ꯌꯥꯝꯅ ꯍꯛꯆꯤꯟꯅ ꯂꯧꯏ꯫ ꯐꯨꯔꯨꯞ ꯑꯃꯅ ꯐꯨꯔꯨꯞ ꯑꯃꯗ ꯍꯥꯏꯔꯣꯏ ꯇꯧꯔꯣꯏꯗꯕ ꯊꯕꯛ ꯇꯧꯕꯁꯤ ꯇꯧꯐꯝ ꯊꯣꯛꯇꯦ꯫ ꯃꯤꯇꯩ, ꯃꯩꯇꯩ ꯑꯩꯈꯣꯏꯒꯤꯗꯤ ꯐꯨꯔꯨꯞ ꯑꯃꯗ ꯑꯈꯨꯕ ꯃꯤꯠꯌꯦꯡ ꯌꯦꯡꯈꯤꯕ ꯂꯩꯇꯦ꯫ ꯂꯥꯏꯁꯪ ꯍꯥꯏꯕꯁꯤ ꯃꯤꯑꯣꯏꯕꯒꯤ ꯈ꯭ꯋꯥꯏꯗꯒꯤ ꯊꯥꯖꯕ ꯑꯃꯗꯤ ꯋꯥꯈꯜꯒꯤ ꯄꯣꯊꯥꯖꯅꯐꯝ ꯑꯃ ꯑꯣꯏꯔꯤꯕꯅꯤ꯫ ꯐꯨꯔꯨꯞ ꯑꯃꯒꯤ ꯂꯥꯏꯁꯪꯗ ꯌꯩꯈꯥꯏꯕ ꯊꯤꯟꯒꯥꯏꯕ ꯄꯤꯕ ꯃꯤꯑꯣꯏꯕꯒꯤ ꯂꯤꯆꯠ ꯅꯠꯇꯦ꯫ ꯂꯥꯏꯁꯪ ꯍꯥꯏꯕꯁꯤ ꯂꯥꯟ ꯇꯧꯔꯕ ꯐꯥꯎꯕ ꯊꯨꯒꯥꯏꯕ ꯌꯥꯗꯦ꯫ ꯃꯁꯤ ꯃꯥꯂꯦꯝꯒꯤ ꯑꯣꯏꯕ ꯃꯤꯐꯝꯗꯁꯨ ꯌꯥꯅꯔꯒ ꯂꯩꯅꯈ꯭ꯔꯕꯅꯤ꯫ ꯑꯗꯨꯒꯤꯁꯨ ꯃꯊꯛꯇ ꯏꯟꯗꯤꯌꯥꯒꯤ ꯑꯣꯏꯅꯁꯨ ꯂꯥꯏꯐꯝꯁꯤꯡꯗ ꯌꯩꯈꯥꯏꯕ ꯑꯃꯗꯤ ꯑꯃꯥꯡ ꯑꯇꯥ ꯊꯣꯛꯍꯟꯕꯗ IPCꯒꯤ ꯁꯦꯛꯁꯟ 295ꯀꯤ ꯃꯇꯨꯡ ꯏꯟꯅ ꯆꯩꯔꯥꯛ ꯄꯤꯕ ꯍꯥꯏꯅ ꯂꯩꯔꯕꯅꯤ꯫ ꯂꯥꯏꯁꯪ ꯃꯩ ꯊꯥꯕꯗ ꯊꯦꯡꯅꯔꯤꯕ ꯃꯤꯑꯣꯏꯁꯤꯡ ꯂꯩꯉꯥꯛꯅ ꯑꯊꯨꯕꯗ ꯐꯥꯗꯨꯅ ꯆꯩꯔꯥꯛ ꯄꯤꯒꯗꯕꯅꯤ꯫ ꯎꯁꯤꯜꯒꯤ ꯑꯣꯏꯕ ꯃꯈꯜ ꯃꯈꯥ ꯀꯌꯥꯒꯤ ꯈꯣꯡꯖꯪ ꯆꯪꯁꯤꯟꯅꯕ ꯁꯦꯝ ꯁꯥꯗꯨꯅ ꯂꯩꯔꯦ꯫ ꯎꯃꯪ ꯂꯥꯏ ꯀꯟꯕ ꯑꯄꯨꯟꯕ ꯂꯨꯞꯅ ꯂꯥꯛꯂꯤꯕ ꯇꯥꯡ 21 ꯂꯩꯕꯥꯛꯄꯣꯛꯄ ꯅꯨꯃꯤꯠꯇ ꯀꯥꯎꯕ꯭ꯔꯨꯗ ꯊꯝꯖꯤꯟꯒꯗꯧꯔꯤꯕ ꯑꯁꯤꯗ ꯎꯁꯤꯜꯅꯁꯨ ꯑꯉꯝꯕ ꯊꯥꯛꯇ ꯁꯔꯨꯛ ꯌꯥꯒꯅꯤ꯫ ꯃꯁꯤꯗ ꯂꯩꯕꯥꯛ ꯃꯤꯌꯥꯝꯅꯁꯨ ꯃꯇꯦꯡ ꯄꯥꯡꯕꯤꯌꯨ ꯍꯥꯏꯔꯤ꯫ ꯑꯇꯣꯞꯄ ꯄꯥꯎ ꯑꯃꯗꯅ ꯁꯂꯥꯏꯗ ꯊꯝꯈꯤꯕ ꯁꯦꯟꯐꯝꯁꯤꯡ ꯍꯟꯗꯣꯛꯄꯤꯅꯕ ꯍꯣꯠꯅꯒꯗꯕꯅꯤ, ꯏꯄꯥꯛ꯫ Indigenous Peoples Association of Kangleipak, ꯏꯄꯥꯛꯀꯤ ꯁꯦꯀ꯭ꯔꯦꯇꯔꯤ ꯖꯦꯅꯔꯦꯜꯅ ꯊꯥꯗꯣꯔꯛꯄ ꯆꯦꯔꯣꯜꯗ ꯐꯥꯏꯅꯥꯟꯁꯤꯌꯦꯜ ꯏꯟꯚꯦꯁ ꯑꯃꯗꯤ ꯗꯤꯄꯣꯖꯤꯠ ꯇꯧꯈꯤꯕ ꯏꯟꯚꯦꯁꯇꯔ ꯑꯃꯗꯤ ꯗꯤꯄꯣꯖꯤꯇꯔꯁꯤꯡꯅ ꯉꯁꯤ ꯊꯦꯡꯅꯔꯤꯕ ꯑꯋꯥꯕ ꯀꯌꯥꯁꯤꯡ ꯀꯣꯛꯅꯕ ꯑꯃꯗꯤ ꯃꯈꯣꯏꯅ ꯁꯂꯥꯏꯗ ꯊꯝꯈꯤꯕ ꯁꯦꯟꯐꯝꯁꯤꯡ ꯑꯊꯨꯕꯗ ꯍꯟꯗꯣꯛꯄꯤꯅꯕ ꯃꯅꯤꯄꯨꯔ ꯂꯩꯉꯥꯛꯅ ꯑꯃꯗꯤ ꯃꯔꯤ ꯂꯩꯅꯕꯁꯤꯡꯅ ꯍꯣꯠꯅꯕꯤꯒꯗꯕꯅꯤ꯫ ꯃꯁꯤꯗ Indigenous People Association of ꯀꯪꯂꯩꯄꯥꯛꯅ ꯏꯟꯚꯦꯁꯇꯔ ꯑꯃꯗꯤ ꯗꯤꯄꯣꯖꯤꯇꯔꯁꯤꯡꯒꯤꯗꯃꯛ ꯑꯉꯝꯕ ꯃꯇꯦꯡ ꯄꯥꯡꯒꯅꯤ꯫ ꯚꯤꯛꯇꯤꯝ ꯑꯣꯏꯔꯤꯕ ꯗꯤꯄꯣꯖꯤꯇꯔ ꯑꯃꯗꯤ ꯏꯟꯚꯦꯁꯇꯔꯁꯤꯡꯅꯁꯨ ꯖꯨꯗꯤꯁꯤꯌꯔꯤꯒꯤ ꯃꯇꯦꯡ ꯂꯧꯗꯨꯅ ꯔꯤꯂꯤꯐ ꯐꯪꯅꯕ ꯂꯤꯒꯦꯜꯒꯤ ꯑꯣꯏꯕ ꯄ꯭ꯔꯣꯁꯤꯗꯤꯡ ꯇꯧꯅꯕꯁꯨ ꯏꯄꯥꯛꯀꯤ ꯃꯥꯏꯀꯩꯗꯒꯤ ꯑꯄꯤꯜ ꯊꯝꯖꯔꯤ꯫ ꯃꯅꯤꯄꯨꯔꯗ ꯂꯩꯔꯤꯕ ꯅꯟ ꯕꯦꯡꯀꯤꯡ ꯐꯥꯏꯅꯥꯟꯁꯤꯌꯦꯜ ꯏꯟꯁꯇꯤꯇ꯭ꯌꯨꯠ ꯀꯝꯄꯅꯤꯁꯤꯡꯗ ꯏꯟꯚꯦꯁꯇꯔ ꯑꯃꯗꯤ ꯗꯤꯄꯣꯖꯤꯇꯔꯁꯤꯡꯅ ꯐꯥꯏꯅꯥꯟꯁꯤꯌꯦꯜ ꯏꯟꯚꯦꯁꯠꯃꯦꯟꯠ ꯇꯧꯔꯤꯕꯁꯤꯡ ꯑꯁꯤ ꯑꯌꯥꯝꯕꯅ ꯋꯥꯅ ꯁꯦꯜ ꯇꯥꯜꯂꯒ ꯏꯟꯚꯦꯁꯠ ꯇꯧꯗꯨꯅ ꯊꯥꯒꯤ ꯁꯦꯟꯐꯝ ꯈꯔ ꯂꯥꯛꯍꯟꯗꯨꯅ ꯏꯃꯨꯡ ꯃꯅꯨꯡꯒꯤ ꯑꯋꯥꯠ ꯑꯄꯥ ꯃꯦꯟꯅꯅꯕ ꯀꯌꯥ ꯑꯃꯅꯤ꯫ ꯑꯁꯨꯝꯅ ꯁꯂꯥꯏꯗ ꯏꯟꯚꯦꯁꯠ ꯑꯃꯗꯤ ꯗꯤꯄꯣꯖꯤꯠ ꯇꯧꯔꯤꯕꯁꯤꯡ ꯑꯁꯤ ꯑꯌꯥꯝꯕꯅ ꯋꯥꯅ ꯁꯦꯜ ꯇꯥꯜꯂꯒ ꯊꯝꯕ ꯄꯦꯟꯁꯟ ꯆꯠꯄꯗ ꯐꯪꯂꯛꯄ ꯑꯆꯧꯕ ꯁꯦꯟꯐꯝꯅ ꯊꯝꯕ, ꯃꯔꯨꯞ ꯐꯥꯎꯔꯒ ꯐꯪꯂꯛꯄ ꯁꯦꯟꯐꯝꯁꯤꯡ ꯏꯟꯚꯦꯁꯠ ꯇꯧꯕꯅ ꯑꯌꯥꯝꯕ ꯑꯣꯏꯕꯅ, ꯂꯩꯉꯥꯛꯅ ꯃꯁꯤꯗ ꯃꯤꯠꯌꯦꯡ ꯆꯪꯕꯤꯗꯨꯅ ꯁꯂꯥꯏꯅ ꯁ꯭ꯃꯥꯔꯠꯀꯤ ꯃꯤꯡꯗ ꯂꯧꯁꯤꯜꯂꯨꯔꯕ ꯁꯦꯟꯐꯝꯁꯤꯡ ꯑꯁꯤ ꯏꯟꯚꯦꯁꯇꯔ ꯑꯃꯗꯤ ꯗꯤꯄꯣꯖꯤꯇꯔꯁꯤꯡꯗ ꯍꯟꯗꯣꯛꯈꯤꯅꯕ ꯑꯊꯨꯕꯗ ꯍꯣꯠꯅꯕꯤꯗꯨꯅ ꯑꯋꯥꯕ ꯀꯌꯥ ꯑꯁꯤ ꯀꯣꯛꯅꯕ ꯏꯄꯥꯛꯀꯤ ꯃꯥꯏꯀꯩꯗꯒꯤ ꯄꯨꯛꯅꯤꯡ ꯆꯤꯡꯁꯤꯟꯖꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯃꯃꯥꯡ ꯆꯍꯤꯗ ꯀꯣꯚꯤꯗ ꯃꯥꯏꯊꯤꯈꯤꯕ ꯑꯗꯨ ꯍꯟꯗꯛ ꯆꯍꯤꯗꯁꯨ ꯃꯥꯏꯊꯤꯕ ꯄꯤꯔꯁꯤ, ꯄ꯭ꯔꯥꯏꯝ ꯃꯤꯅꯤꯁꯇꯔ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈ꯭ꯔꯦ, ꯂꯩꯕꯥꯛ ꯑꯁꯤꯒꯤ ꯑꯄꯨꯟꯕ ꯁꯛꯇꯤꯅ ꯃꯃꯥꯡꯒꯤ ꯆꯍꯤꯗ ꯀꯣꯚꯤꯗ-19 ꯃꯥꯏꯊꯤꯕ ꯄꯤꯈꯤꯕ ꯑꯗꯨ ꯍꯟꯗꯛꯀꯤ ꯆꯍꯤꯗꯁꯨ ꯃꯥꯏꯊꯤꯕ ꯄꯤꯔꯁꯤ꯫ ꯂꯩꯕꯥꯛ ꯑꯁꯤꯒꯤ ꯃꯤꯌꯥꯝꯒꯤ ꯁꯛꯇꯤꯅ ꯑꯄꯨꯟꯕꯒꯤ ꯄꯥꯡꯒꯜ ꯁꯥꯒꯠꯇꯨꯅ ꯑꯩꯈꯣꯏ ꯑꯃꯠꯇ ꯑꯣꯏꯅ ꯂꯦꯞꯃꯤꯟꯅꯗꯨꯅ ꯀꯣꯚꯤꯗ-19 ꯃꯃꯥꯡꯒꯤ ꯆꯍꯤꯗ ꯃꯥꯏꯊꯤꯕ ꯄꯤꯈꯤꯕꯒꯨꯝ ꯍꯟꯗꯛꯀꯤ ꯆꯍꯤꯗꯁꯨ ꯑꯩꯈꯣꯏ ꯄꯨꯟꯅ ꯑꯃꯠꯇ ꯑꯣꯏꯅ ꯂꯦꯞꯃꯤꯟꯅꯗꯨꯅ ꯂꯩꯕꯥꯛ ꯑꯁꯤꯒꯤ ꯁꯛꯇꯤꯅ ꯀꯣꯚꯤꯗ-19 ꯃꯥꯏꯊꯤꯕ ꯄꯤꯔꯁꯤ ꯍꯥꯏꯈꯤ꯫ ꯑꯃꯔꯣꯝꯗ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯃꯍꯥꯛꯀꯤ ꯀꯦꯟꯗ꯭ꯔ ꯑꯃ ꯑꯣꯏꯔꯤꯕ ꯕꯅꯥꯔꯁꯇ ꯆꯠꯇꯨꯅ ꯀꯣꯚꯤꯗ-19 ꯁꯤꯆꯨꯋꯦꯁꯟꯒꯤ ꯍꯧꯖꯤꯛ ꯑꯣꯏꯔꯤꯕ ꯐꯤꯕꯝꯒꯤ ꯃꯇꯥꯡꯗ ꯔꯤꯚ꯭ꯌꯨ ꯇꯧꯈꯤꯕꯒ ꯂꯣꯏꯅꯅ ꯃꯍꯥꯛꯅ ꯕꯅꯥꯔꯁꯀꯤ ꯃꯤꯌꯥꯝꯗ ꯀꯔꯤꯒꯨꯝꯕ ꯆꯤꯡꯅꯕ ꯑꯃꯠꯇ ꯂꯩꯇꯅ ꯀꯣꯚꯤꯗ ꯚꯦꯛꯁꯤꯟ ꯀꯥꯞꯊꯣꯛꯅꯕꯁꯨ ꯑꯄꯤꯜ ꯇꯧꯈ꯭ꯔꯦ ꯍꯥꯏꯔꯦ꯫ ꯔꯦꯜ ꯇꯣꯡꯗꯨꯅ ꯂꯥꯛꯄ ꯑꯃꯗꯤ ꯆꯠꯀꯗꯕꯁꯤꯡ ꯃꯥꯁꯛ ꯎꯞꯇ꯭ꯔꯕꯗꯤ ꯂꯨꯄꯥ 500 ꯐꯥꯏꯟ ꯇꯧꯒꯅꯤ꯫ ꯏꯟꯗꯤꯌꯥꯟ ꯔꯦꯜꯋꯦꯅ ꯍꯥꯏꯈ꯭ꯔꯦ, ꯍꯧꯖꯤꯛ ꯀꯣꯚꯤꯗ-19ꯅ ꯂꯩꯕꯥꯛ ꯑꯁꯤꯗ ꯑꯣꯏꯔꯤꯕ ꯐꯤꯕꯝ ꯑꯁꯤꯒ ꯃꯔꯤ ꯂꯩꯅꯅ ꯔꯦꯜ ꯇꯣꯡꯗꯨꯅ ꯂꯥꯛꯄꯁꯤꯡ ꯑꯃꯗꯤ ꯔꯦꯜ ꯇꯣꯡꯗꯨꯅ ꯆꯠꯀꯗꯕꯁꯤꯡ ꯑꯃꯗꯤ ꯆꯪꯂꯛꯄꯁꯤꯡ ꯃꯥꯁꯛ ꯎꯞꯇ꯭ꯔꯕꯗꯤ ꯂꯨꯄꯥ 500 ꯐꯥꯏꯟ ꯇꯧꯒꯅꯤ꯫ ꯏꯟꯗꯤꯌꯥꯟ ꯔꯦꯜꯋꯦꯅ ꯍꯥꯏꯔꯤꯕ ꯍꯨꯀꯨꯝ ꯑꯁꯤ ꯂꯩꯕꯥꯛ ꯑꯁꯤꯒꯤ ꯔꯦꯜꯋꯦ ꯗꯤꯕꯤꯖꯟ ꯄꯨꯝꯅꯃꯛꯇ ꯈꯪꯍꯟꯗꯨꯅ ꯍꯥꯏꯔꯤꯕ ꯑꯣꯔꯗꯔ ꯑꯁꯤ ꯆꯞ ꯆꯥꯅ ꯏꯟꯗꯨꯅ ꯊꯕꯛ ꯑꯣꯏꯅ ꯄꯥꯡꯊꯣꯛꯅꯕꯁꯨ ꯈꯪꯍꯟꯈ꯭ꯔꯦ꯫ ꯃꯔꯛ ꯑꯁꯤꯗ ꯍꯣꯝꯂꯦꯟ ꯅꯠꯇ꯭ꯔꯒꯅ ꯁꯣꯚꯔꯦꯟꯇꯤ ꯇꯥꯟꯕꯒꯨꯝꯕ ꯑꯣꯏꯔꯣꯏꯗꯕ ꯊꯕꯛꯇ ꯀꯣꯛ ꯊꯥꯗꯔꯣꯏꯁꯤ, ꯂꯩꯁꯦꯝꯕ꯫ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯍꯥꯏꯈ꯭ꯔꯦ, ꯍꯣꯝꯂꯦꯟ ꯅꯠꯇ꯭ꯔꯒꯅ ꯁꯣꯚꯔꯦꯟꯇꯤ ꯇꯥꯟꯕꯒꯨꯝꯕ ꯑꯣꯏꯔꯣꯏꯗꯕ ꯊꯕꯛꯇ ꯀꯣꯛ ꯊꯥꯗꯔꯣꯏꯁꯤ꯫ ꯂꯩꯃꯤꯟꯅꯔꯤꯕ ꯐꯨꯔꯨꯞ ꯈꯨꯗꯤꯡꯃꯛ ꯅꯨꯡꯉꯥꯏꯅ ꯅꯨꯡꯁꯤ ꯆꯥꯟꯅꯅ ꯂꯩꯃꯤꯟꯅꯁꯤ꯫ ꯋꯥꯐꯝ ꯑꯁꯤ ꯉꯁꯤ ꯊꯥꯡꯃꯩꯕꯟ ꯀꯦꯟꯗ꯭ꯔꯒꯤ ꯂꯥꯡꯒꯣꯜ ꯇꯔꯨꯡ ꯚꯤꯂꯦꯖꯒꯤ ꯆꯍꯤ 286ꯁꯨꯕ ꯃꯄꯣꯛ ꯀꯨꯝꯑꯣꯟ ꯀꯝ ꯀꯜꯆꯔꯦꯜ ꯐꯦꯁꯇꯤꯚꯦꯜ ꯍꯧꯗꯣꯛꯄꯒꯤ ꯆꯤꯐ ꯒꯦꯁꯀꯤ ꯋꯥꯔꯣꯜꯗ MPꯅ ꯐꯣꯡꯗꯣꯛꯈꯤꯕꯅꯤ꯫ MPꯅ ꯃꯈꯥ ꯇꯥꯔꯗꯨꯅ ꯂꯝꯗꯝꯁꯤꯗ ꯈꯨꯟꯗꯥꯃꯤꯟꯅꯔꯤꯕ ꯐꯨꯔꯨꯞꯁꯤꯡꯒꯤ ꯃꯔꯛꯇ ꯅꯨꯡꯁꯤ ꯆꯥꯟꯅꯅ ꯂꯩꯃꯤꯟꯅꯁꯤ ꯍꯥꯏꯗꯨꯅ ꯂꯥꯛꯂꯤꯕ ꯃꯤꯇꯩꯁꯤꯡ ꯍꯧꯖꯤꯛ ꯌꯥꯝꯅ ꯄꯨꯛꯅꯤꯡ ꯅꯨꯡꯁꯤꯅꯤꯡꯉꯥꯏ ꯑꯣꯏꯔꯦ꯫ ꯄꯨꯟꯅ ꯆꯥꯎꯈꯠꯅꯕ ꯍꯣꯠꯅꯕꯒꯤ ꯃꯍꯨꯠꯇ ꯑꯣꯏꯔꯣꯏꯗꯕ ꯑꯩꯈꯣꯏ ꯃꯁꯦꯜ ꯈꯟꯅꯅꯕ ꯇꯧꯒꯨꯝꯁꯤ꯫ ꯀꯥꯎꯕ꯭ꯔꯨ ꯂꯥꯏꯐꯝꯂꯦꯟꯗ ꯂꯥꯏꯁꯪ ꯃꯩ ꯊꯥꯔꯝꯕ ꯃꯁꯛ ꯈꯪꯕ ꯉꯝꯂꯦ꯫ ꯄꯨꯂꯤꯁꯅ ꯏꯟꯀ꯭ꯋꯥꯔꯤ ꯆꯠꯊꯕ ꯍꯧꯔꯦ꯫ ꯃꯔꯥꯜ ꯂꯩꯕ ꯈꯨꯗꯤꯡꯃꯛ ꯗꯟꯗꯤ ꯄꯤꯒꯅꯤ꯫ ꯀꯥꯎꯕ꯭ꯔꯨ ꯀꯥꯐꯝꯗ ꯀꯜꯚꯔꯠ ꯊꯨꯒꯥꯏꯔꯝꯕ ꯃꯐꯝꯗ ꯄꯨꯂꯤꯁ ꯑꯥꯎꯠꯄꯣꯁ ꯍꯥꯡꯗꯨꯅ ꯂꯩꯔꯦ꯫ ꯄꯔꯃꯥꯅꯦꯟꯠ ꯄꯣꯁ ꯍꯥꯡꯅꯅꯕ ꯍꯣꯠꯅꯔꯤ꯫ ꯇꯨꯡꯗ ꯑꯁꯤꯒꯨꯝꯕ ꯊꯧꯗꯣꯛꯁꯤ ꯊꯣꯛꯍꯟꯗꯅꯕ ꯄꯨꯟꯅ ꯍꯣꯠꯅꯃꯤꯟꯅꯁꯤ ꯍꯥꯏꯈꯤ꯫ ꯊꯧꯔꯝ ꯑꯗꯨꯗ ꯐꯣꯔꯦꯁ ꯑꯦꯟ ꯏꯟꯚꯥꯏꯔꯟꯃꯦꯟꯠ ꯃꯤꯅꯤꯁꯇꯔ ꯑꯋꯥꯡꯕꯝ ꯅ꯭ꯌꯨꯃꯥꯏ, ꯊꯥꯡꯃꯩꯕꯟ ꯀꯦꯟꯗ꯭ꯔꯒꯤ MLA ꯖꯣꯏꯀꯤꯁꯟ ꯑꯃꯗꯤ ꯚꯤꯂꯦꯖꯀꯤ ꯃꯔꯨꯑꯣꯏꯕ ꯂꯨꯆꯤꯡꯕ ꯀꯌꯥꯁꯨ ꯁꯔꯨꯛ ꯌꯥꯈꯤ꯫ ꯊꯧꯔꯝꯒ ꯃꯔꯤ ꯂꯩꯅꯅ ꯇꯔꯨꯡ ꯈꯨꯜꯒꯤ ꯂꯥꯏꯐꯝ ꯑꯃ ꯑꯣꯏꯔꯤꯕ ꯁꯥꯟꯄꯨꯡꯗ ꯃꯍꯥꯔꯥꯖ ꯕꯨꯙꯆꯟꯗ꯭ꯔ ꯑꯃꯗꯤ ꯈꯨꯜ ꯑꯁꯤꯒꯤ ꯂꯩꯈꯤꯗ꯭ꯔꯕ ꯑꯍꯜ ꯂꯃꯟ ꯌꯥꯎꯕ ꯅꯤꯡꯁꯤꯡ ꯈꯨꯕꯝ ꯑꯃ ꯅꯤꯡꯊꯧ ꯂꯩꯁꯦꯝꯕꯅ ꯍꯥꯡꯗꯣꯛꯈꯤ꯫ ꯑꯇꯣꯞꯄ ꯄꯥꯎ ꯑꯃꯗꯁꯨ, USꯀꯤ ꯈ꯭ꯋꯥꯏꯗꯒꯤ ꯅꯧꯕ ꯃꯥꯁ ꯁꯨꯇꯤꯡꯗ ꯃꯤꯑꯣꯏ ꯅꯤꯄꯥꯟ ꯁꯤꯔꯦ, ꯀꯌꯥꯃꯔꯨꯝꯅ ꯁꯣꯛꯂꯦ꯫ ꯌꯨꯅꯥꯏꯇꯦꯗ ꯁ꯭ꯇꯦꯠꯁꯇ ꯈ꯭ꯋꯥꯏꯗꯒꯤ ꯑꯅꯧꯕ ꯂꯥꯏꯕꯛ ꯊꯤꯕ ꯊꯧꯗꯣꯛ ꯑꯃꯗ ꯁꯨꯇꯔ ꯑꯃꯅ ꯚꯥꯞ ꯃꯦꯟ ꯇꯥꯗꯅ ꯃꯤꯌꯥꯝꯗ ꯑꯣꯟꯁꯤꯟꯗꯨꯅ ꯅꯣꯡꯃꯩ ꯀꯥꯞꯊꯣꯔꯛꯄꯗ ꯃꯤꯑꯣꯏ ꯅꯤꯄꯥꯟ ꯁꯤꯈ꯭ꯔꯦ, ꯑꯗꯨ ꯑꯇꯣꯞꯄ ꯀꯌꯥꯃꯔꯨꯝꯅ ꯁꯣꯛꯇꯨꯅ ꯂꯩꯀꯟꯅꯈ꯭ꯔꯦ꯫ ꯍꯧꯈꯤꯕ ꯁꯒꯣꯜꯁꯦꯟ ꯅꯨꯃꯤꯠꯇ ꯅꯣꯡꯃꯩ ꯄꯥꯏꯕ ꯃꯤꯑꯣꯏ ꯑꯃ ꯈꯪꯍꯧꯗꯅ ꯏꯟꯗꯤꯌꯥꯅꯥꯄꯣꯂꯤꯁ ꯑꯦꯌꯥꯔꯄꯣꯔꯠꯇ ꯅꯨꯃꯤꯗꯥꯡ ꯄꯨꯡ 11 ꯇꯥꯔꯛꯄꯗ ꯈꯪꯍꯧꯗꯅ ꯆꯪꯁꯤꯜꯂꯛꯈꯤ꯫ ꯃꯍꯥꯛꯅ ꯔꯥꯏꯐꯜ ꯑꯃ ꯃꯈꯨꯠꯇ ꯄꯥꯏꯗꯨꯅ ꯆꯪꯂꯛꯂꯕ ꯃꯇꯨꯡꯗ ꯃꯐꯝ ꯑꯗꯨ ꯂꯩꯈꯤꯕ ꯃꯤꯌꯥꯝꯗ ꯅꯣꯡꯃꯩ ꯃꯔꯨ ꯔꯥꯎꯟ ꯀꯌꯥ ꯀꯥꯞꯁꯤꯜꯂꯛꯈꯤꯕꯅꯤ ꯍꯥꯏꯅ ꯑꯣꯐꯤꯁꯤꯌꯦꯜꯁꯤꯡꯅ ꯐꯣꯡꯗꯣꯛꯈꯤ꯫ ꯁꯨꯇꯔ ꯑꯗꯨ ꯍꯥꯟꯅ ꯒꯚꯔꯟꯃꯦꯟꯠꯀꯤ ꯑꯦꯝꯄ꯭ꯂꯣꯌꯤ ꯑꯣꯏꯅ ꯂꯩꯔꯝꯕꯅꯤ꯫ ꯊꯧꯗꯣꯛ ꯑꯗꯨ ꯀꯔꯤꯗꯒꯤ ꯍꯧꯔꯛꯈꯤꯕꯅꯣ ꯍꯥꯏꯕꯒꯤ ꯆꯞ ꯆꯥꯕ ꯃꯔꯝ ꯍꯧꯖꯤꯛ ꯐꯥꯎꯕꯒꯤ ꯑꯣꯏꯅꯗꯤ ꯑꯣꯐꯤꯁꯤꯌꯦꯜꯁꯤꯡꯅ ꯐꯣꯡꯗꯣꯔꯛꯄ ꯂꯩꯇ꯭ꯔꯕꯁꯨ, ꯂꯥꯛꯂꯤꯕ ꯅꯨꯃꯤꯠ ꯈꯔꯅꯤꯒꯤ ꯃꯇꯨꯡꯗꯗꯤ ꯂꯥꯏꯕꯛ ꯊꯤꯕ ꯊꯧꯗꯣꯛ ꯑꯗꯨꯒꯤ ꯍꯧꯔꯛꯐꯝ ꯃꯌꯦꯛ ꯁꯦꯡꯅ ꯈꯪꯕ ꯉꯝꯂꯒꯅꯤ ꯍꯥꯏꯔꯤ꯫ ꯑꯣꯊꯣꯔꯤꯇꯤꯒꯤ ꯃꯥꯏꯀꯩꯗꯒꯤ ꯃꯤꯌꯥꯝꯗ ꯐꯅ ꯌꯥꯝꯅ ꯃꯔꯤꯛ ꯆꯨꯝꯕ ꯏ-ꯄꯥꯎ ꯄꯤꯔꯒꯁꯨ ꯈꯥꯡꯉꯨꯊꯛꯇ ꯃꯥꯡꯈ꯭ꯔꯕ ꯄꯨꯟꯁꯤ ꯀꯌꯥꯗꯨꯗꯤ ꯑꯃꯨꯛ ꯍꯜꯂꯛꯎ ꯌꯥꯔꯔꯣꯏ, ꯑꯗꯨꯒ ꯁꯨꯇꯔ ꯑꯗꯨꯅ ꯀꯥꯏꯍꯟꯈꯤꯕ ꯃꯤꯌꯥꯝꯒꯤ ꯁꯥꯟꯇꯤ ꯑꯗꯨꯁꯨ ꯍꯟꯖꯤꯟꯍꯟꯕꯗ ꯋꯥꯅ ꯊꯣꯛꯂꯒꯅꯤ ꯍꯥꯏꯅ ꯏꯟꯗꯤꯌꯥꯅꯥꯄꯣꯂꯤꯁꯀꯤ ꯃꯦꯌꯔ ꯖꯣ ꯍꯣꯒꯁꯦꯠꯅ ꯉꯔꯥꯡ ꯏꯔꯥꯏ ꯅꯨꯃꯤꯠꯇ ꯄꯥꯡꯊꯣꯛꯈꯤꯕ ꯄ꯭ꯔꯦꯁ ꯀꯟꯐꯔꯦꯟꯁ ꯑꯃꯗ ꯐꯣꯡꯗꯣꯛꯈꯤ꯫ ꯏꯟꯗꯤꯌꯥꯅꯥꯄꯣꯂꯤꯁ ꯄꯨꯂꯤꯁ ꯗꯤꯄꯥꯔꯠꯃꯦꯟꯠꯇ ꯀ꯭ꯔꯤꯃꯤꯅꯦꯜ ꯏꯟꯚꯦꯁꯇꯤꯒꯦꯁꯟ ꯁꯦꯛꯁꯟꯒꯤ ꯗꯤꯄ꯭ꯌꯨꯇꯤ ꯆꯤꯐ ꯑꯣꯏꯔꯤꯕ ꯀ꯭ꯔꯦꯒ ꯃꯦꯛꯒꯔꯁꯅ ꯐꯣꯡꯗꯣꯛꯈꯤꯕ ꯃꯇꯨꯡ ꯏꯟꯅ, ꯁꯨꯇꯔ ꯑꯗꯨꯅ ꯑꯦꯌꯥꯔꯄꯣꯔꯠ ꯑꯗꯨꯒꯤ ꯃꯅꯥꯛꯇ ꯂꯩꯕ ꯕꯤꯜꯗꯤꯡ ꯑꯃꯗ ꯊꯨꯅ ꯌꯥꯡꯅ ꯆꯪꯁꯤꯜꯂꯛꯈ꯭ꯔꯕ ꯃꯇꯨꯡꯗ, ꯃꯊꯣꯡ ꯃꯔꯝ ꯈꯪꯗꯅ ꯂꯩꯔꯝꯂꯤꯕ ꯃꯤꯌꯥꯝꯗ ꯅꯣꯡꯃꯩ ꯀꯥꯞꯁꯤꯟꯈꯤꯕꯅꯤ꯫ ꯃꯍꯥꯛꯅ ꯃꯐꯝ ꯑꯗꯨꯗ ꯏꯈꯪ ꯈꯪꯍꯧꯗꯅ ꯃꯍꯥꯛꯀꯤ ꯀꯥꯔꯗꯒꯤ ꯆꯣꯡꯊꯣꯔꯛꯂꯒ ꯃꯤꯌꯥꯝꯗ ꯅꯣꯡꯃꯩ ꯄꯪꯀꯥꯞꯇ ꯀꯥꯞꯈꯤ ꯍꯥꯏꯕꯁꯤ ꯀꯅꯥ ꯑꯃꯠꯇꯅ ꯌꯦꯠꯅꯗ꯭ꯔꯕ ꯋꯥꯐꯝ ꯑꯃꯅꯤ ꯍꯥꯏꯕ ꯋꯥꯐꯝ ꯃꯦꯛꯒꯔꯛꯅ ꯃꯈꯥ ꯇꯥꯅ ꯐꯣꯡꯗꯣꯛꯈꯤ꯫ ꯃꯤꯌꯥꯝꯗ ꯅꯣꯡꯃꯩ ꯀꯥꯞꯁꯤꯟꯗꯨꯅ ꯃꯤꯑꯣꯏ ꯈꯔ ꯍꯥꯠꯂꯝꯂꯕ ꯑꯃꯁꯨꯡ ꯀꯌꯥ ꯑꯃꯅ ꯑꯁꯣꯛ ꯑꯄꯟ ꯅꯪꯍꯜꯂꯝꯂꯕ ꯃꯇꯨꯡꯗ ꯁꯨꯇꯔ ꯑꯗꯨꯅ ꯃꯁꯥꯗ ꯀꯥꯞꯁꯤꯟꯖꯗꯨꯅ ꯁꯤꯖꯈꯤ꯫ ꯊꯧꯗꯣꯛ ꯑꯗꯨ ꯌꯦꯡꯁꯤꯟꯕ ꯑꯣꯐꯤꯁꯥꯔꯁꯤꯡ ꯃꯐꯝ ꯑꯗꯨꯗ ꯌꯧꯔꯛꯄꯗ ꯃꯍꯥꯛꯇꯤ ꯁꯤꯗꯨꯅ ꯂꯩꯔꯝꯕ ꯊꯦꯡꯅꯈꯤ ꯍꯥꯏꯅꯁꯨ ꯃꯦꯛꯒꯔꯛꯅ ꯐꯣꯡꯗꯣꯛꯈꯤ꯫ ꯃꯐꯝ ꯑꯗꯨꯗ ꯅꯣꯡꯃꯩꯅ ꯄꯥꯟꯗꯨꯅ ꯁꯣꯛꯂꯕ ꯃꯤꯑꯣꯏꯁꯤꯡ ꯑꯗꯨ ꯌꯨꯝꯒꯤ ꯃꯤꯑꯣꯏꯁꯤꯡꯗ ꯈꯨꯗꯛꯀꯤ ꯑꯣꯏꯅ ꯄꯥꯎ ꯐꯥꯎꯅꯕ ꯉꯝꯕꯒꯤ ꯈꯨꯗꯣꯡꯆꯥꯕ ꯂꯩꯈꯤꯗꯦ꯫ ꯑꯣꯊꯣꯔꯤꯇꯤꯅ ꯃꯐꯝ ꯑꯗꯨꯗ ꯀꯅꯥꯒꯨꯝꯕ ꯃꯤꯑꯣꯏ ꯑꯃꯠꯇ ꯃꯣꯕꯥꯏꯜ ꯐꯣꯟ ꯂꯣꯏꯅꯕ ꯌꯥꯍꯟꯗꯕꯗꯒꯤ ꯏꯃꯨꯡ ꯃꯅꯨꯡꯒꯤ ꯃꯤꯑꯣꯏꯁꯤꯡꯒ ꯄꯥꯎ ꯐꯥꯎꯅꯕ ꯉꯝꯈꯤꯗꯕꯅꯤ꯫ ꯑꯦꯇꯦꯛ ꯑꯗꯨꯒꯤ ꯃꯇꯥꯡꯗ ꯃꯤꯌꯥꯝꯅ ꯄꯨꯂꯤꯁꯇ ꯈꯨꯗꯛꯀꯤ ꯑꯣꯏꯕ ꯏ-ꯄꯥꯎ ꯄꯤꯕ ꯉꯝꯍꯟꯈꯤꯗꯕꯗꯨ ꯑꯣꯊꯣꯔꯤꯇꯤꯅ ꯃꯈꯣꯏꯗ ꯃꯣꯕꯥꯏꯜ ꯐꯣꯟ ꯁꯤꯖꯤꯟꯅꯕ ꯌꯥꯍꯟꯗꯕꯗꯒꯤꯅꯤ ꯍꯥꯏꯅ ꯌꯥꯅꯤꯡꯗꯕ ꯐꯣꯡꯗꯣꯛꯅꯔꯛꯈꯤꯕ ꯋꯥꯐꯝꯁꯤꯡꯗꯤ ꯃꯍꯥꯛꯅ ꯔꯤꯖꯦꯛ ꯇꯧꯈꯤ꯫ ꯃꯤꯅꯤꯠ 9 ꯆꯨꯞꯅ ꯆꯠꯊꯈꯤꯕ ꯕꯣꯗꯤ ꯀꯦꯝ ꯐꯨꯇꯦꯖꯅ ꯎꯠꯈꯤꯕꯗ ꯃꯁꯥꯒꯤ ꯆꯍꯤ 34ꯔꯣꯝ ꯁꯨꯔꯕ ꯄꯨꯂꯤꯁ ꯑꯣꯐꯤꯁꯥꯔ ꯑꯃꯅ ꯆꯍꯤ 13 ꯈꯛꯇ ꯉꯥꯏꯔꯤꯕ ꯑꯥꯗꯝ ꯇꯣꯂꯦꯗꯣ ꯀꯧꯕ ꯅꯨꯄꯥ ꯃꯆꯥ ꯑꯃ ꯇꯥꯟꯅꯕꯒꯤ ꯁꯛꯇꯝ ꯎꯈꯤ꯫ ꯅꯥꯀꯜ ꯑꯃꯔꯣꯝꯗ, US president ꯖꯣ ꯕꯤꯗꯦꯟꯅ ꯏꯟꯗꯤꯌꯥꯅꯥꯄꯣꯂꯤꯁꯇ ꯅꯣꯡꯃꯩ ꯀꯥꯞꯁꯤꯟꯈꯤꯕ ꯊꯧꯗꯣꯛ ꯑꯗꯨꯒꯤ ꯃꯇꯥꯡꯗ ꯀꯟꯅ ꯌꯥꯅꯤꯡꯗꯕ ꯐꯣꯡꯗꯣꯛꯈ꯭ꯔꯦ꯫ ꯃꯔꯛ ꯑꯁꯤꯗ, ꯑꯦꯄ꯭ꯔꯤꯜ 21ꯒꯤ ꯀꯥꯎꯕ꯭ꯔꯨ ꯂꯥꯏꯐꯝꯂꯦꯟ ꯀꯟꯅꯅꯕꯒꯤ ꯀꯥꯎꯕ꯭ꯔꯨꯗ ꯊꯣꯝꯖꯤꯟꯕ ꯈꯣꯡꯖꯪꯗ ꯂꯩꯕꯥꯛ ꯃꯤꯌꯥꯝ ꯁꯔꯨꯛ ꯌꯥꯃꯤꯟꯅꯁꯤ, ꯎꯀꯜ꯫ ꯏꯁꯥꯒꯤ ꯅꯥꯠ, ꯁꯛꯇꯝ, ꯂꯥꯏꯅꯤꯡ ꯑꯃꯗꯤ ꯏꯀꯥꯏ ꯈꯨꯝꯅꯕ ꯉꯥꯛꯆꯅꯕꯒꯤꯗꯃꯛꯇ ꯍꯌꯦꯡ ꯑꯦꯄ꯭ꯔꯤꯜ 19 ꯅꯤꯡꯊꯧꯀꯥꯕ ꯅꯨꯃꯤꯠ ꯑꯁꯤ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅ ꯂꯥꯏꯊꯧ ꯊꯧꯔꯝ ꯄꯨꯝꯅꯃꯛ, ꯃꯔꯨꯑꯣꯏꯅ ꯂꯥꯏ ꯍꯔꯥꯎꯕꯒꯤ ꯊꯧꯔꯝꯅꯆꯤꯡꯕ ꯌꯥꯎꯅ ꯂꯦꯞꯄꯤꯗꯨꯅ ꯀꯥꯎꯕ꯭ꯔꯨ ꯏꯄꯥꯒꯤ ꯂꯥꯏꯁꯪ ꯃꯩ ꯊꯥꯗꯣꯛꯂꯝꯕ ꯌꯥꯅꯤꯡꯗꯕ ꯐꯣꯡꯗꯣꯛꯄꯤꯌꯨ꯫ ꯂꯣꯏꯅꯅ ꯑꯦꯄ꯭ꯔꯤꯜ ꯇꯥꯡ 21ꯗ ꯀꯥꯎꯕ꯭ꯔꯨ ꯂꯥꯏꯐꯝꯂꯦꯟ ꯀꯟꯅꯅꯕ ꯀꯥꯎꯕ꯭ꯔꯨꯗ ꯂꯩꯕꯥꯛ ꯃꯤꯌꯥꯝ ꯊꯣꯝꯖꯤꯟꯅꯅꯕꯒꯤ ꯈꯣꯡꯖꯪ ꯑꯁꯤꯗ ꯂꯩꯕꯥꯛ ꯃꯤꯌꯥꯝꯅ ꯁꯔꯨꯛ ꯌꯥꯕꯤꯌꯨ ꯍꯥꯏꯅ ꯎꯃꯪ ꯂꯥꯏ ꯀꯟꯕ ꯑꯄꯨꯟꯕ ꯂꯨꯞ ꯎꯀꯜꯅ ꯍꯥꯏꯔꯦ꯫ ꯉꯁꯤ ꯎꯀꯜꯒꯤ ꯖꯦꯅꯔꯦꯜ ꯁꯦꯀ꯭ꯔꯦꯇꯔꯤ ꯑꯦꯟ ꯖꯤꯂꯥꯉꯝꯕꯅ ꯄ꯭ꯔꯦꯁꯇ ꯊꯥꯗꯣꯔꯛꯄ ꯆꯦꯔꯣꯜ ꯑꯁꯤꯅ ꯍꯥꯏꯔꯤꯕꯗꯤ, ꯍꯌꯦꯡ ꯅꯨꯃꯤꯗꯥꯡ ꯄꯨꯡ 9 ꯇꯥꯕ ꯃꯇꯝꯗ ꯀꯥꯎꯕ꯭ꯔꯨꯁꯤꯡꯒꯤ ꯂꯥꯏꯐꯝꯁꯤꯡ ꯂꯩꯉꯥꯛꯅ ꯁꯦꯝꯒꯠꯂꯨ, ꯀꯥꯎꯕ꯭ꯔꯨꯁꯤꯡꯗ ꯅꯧꯅ ꯈꯨꯟꯗꯥꯁꯤꯜꯂꯛꯄꯁꯤꯡ ꯇꯥꯛꯊꯣꯛꯎ, ꯂꯥꯏꯁꯪ ꯃꯩ ꯊꯥꯕ ꯃꯔꯥꯜ ꯂꯩꯕꯁꯤꯡ ꯆꯩꯔꯥꯛ ꯄꯤꯌꯨ ꯍꯥꯏꯔꯤꯕ ꯋꯥꯍꯩꯁꯤꯡ ꯑꯁꯤꯗ ꯑꯄꯨꯟꯕ ꯈꯣꯜꯂꯥꯎ ꯂꯥꯎꯕꯤꯌꯨ꯫ ꯈꯣꯜꯂꯥꯎ ꯑꯁꯤ ꯂꯥꯎꯅꯕ ꯕꯪꯒ꯭ꯂꯥꯗꯦꯁ, ꯑꯁꯥꯝ, ꯇ꯭ꯔꯤꯄꯨꯔꯥ, ꯗꯤꯃꯥꯄꯨꯔ ꯑꯃꯗꯤ ꯖꯤꯔꯤꯕꯥꯝꯅꯆꯤꯡꯕ ꯃꯤꯇꯩ ꯇꯥꯔꯤꯕ ꯃꯐꯝ ꯄꯨꯝꯅꯃꯛꯇ ꯄꯥꯎ ꯐꯥꯎꯅꯗꯨꯅ ꯊꯧꯔꯥꯡ ꯁꯤꯟꯈ꯭ꯔꯦ꯫ ꯃꯅꯤꯄꯨꯔꯒꯤ ꯃꯐꯝ ꯄꯨꯝꯅꯃꯛꯇ ꯂꯩꯔꯤꯕ ꯐꯨꯔꯨꯞꯁꯥ ꯄꯨꯝꯅꯃꯛꯅꯁꯨ ꯈꯣꯜꯂꯥꯎ ꯑꯁꯤ ꯁꯣꯏꯗꯅ ꯂꯥꯎꯕꯤꯌꯨ ꯍꯥꯏꯔꯦ꯫ ꯆꯦꯔꯣꯜ ꯑꯁꯤꯅ ꯃꯈꯥ ꯇꯥꯔꯤꯕꯗꯤ, ꯂꯥꯛꯂꯤꯕ ꯑꯦꯄ꯭ꯔꯤꯜ 21 ꯌꯨꯝꯁꯀꯩꯁ ꯅꯨꯃꯤꯠ ꯑꯁꯤꯗ ꯂꯥꯏꯐꯝ ꯉꯥꯛꯁꯦꯟꯕꯒꯤ ꯀꯥꯡꯂꯣꯟꯁꯤꯡꯒꯤ ꯃꯈꯥꯗ ꯀꯥꯎꯕ꯭ꯔꯨꯗ ꯂꯩꯔꯤꯕ ꯂꯥꯏꯐꯝ ꯄꯨꯝꯅꯃꯛ ꯂꯩꯉꯥꯛꯅ ꯁꯦꯝꯒꯠꯂꯨ꯫ ꯀꯥꯎꯕ꯭ꯔꯨꯗ ꯂꯩꯔꯤꯕ ꯂꯥꯏꯐꯝꯁꯤꯡꯒꯤ ꯑꯀꯣꯏꯕꯗ ꯅꯧꯅ ꯈꯨꯟꯗꯥꯁꯤꯜꯂꯛꯄꯁꯤꯡ ꯃꯄꯨꯡ ꯐꯥꯅ ꯇꯥꯛꯊꯣꯛꯎ꯫ ꯀꯧꯕ꯭ꯔꯨ ꯆꯤꯡꯗ ꯂꯩꯔꯤꯕ ꯂꯥꯏꯐꯝꯁꯤꯡꯗ ꯑꯃꯥꯡ ꯑꯇꯥ, ꯑꯀꯥꯏ ꯑꯇꯣꯏ, ꯑꯌꯦꯠ ꯑꯄꯟ ꯊꯣꯔꯛꯄꯁꯤꯡ ꯂꯩꯉꯥꯛꯅ ꯃꯇꯤꯛ ꯆꯥꯕ ꯆꯩꯔꯥꯛ ꯄꯤꯌꯨ ꯍꯥꯏꯕ ꯋꯥꯀꯠꯀ ꯂꯣꯏꯅꯅ ꯀꯧꯕ꯭ꯔꯨꯗ ꯊꯝꯖꯤꯟꯕꯒꯤ ꯈꯣꯡꯖꯪ ꯆꯪꯁꯤꯟꯒꯅꯤ꯫ ꯅꯨꯃꯤꯠ ꯑꯁꯤꯗ ꯑꯌꯨꯛ ꯄꯨꯡ 8 ꯇꯥꯕ ꯃꯇꯝꯗ ꯀꯧꯕ꯭ꯔꯨ ꯂꯩꯈꯥꯗ ꯂꯩꯕ ꯏꯕꯨꯙꯧ ꯑꯋꯥꯡ ꯀꯧꯕ꯭ꯔꯨ ꯑꯁꯨꯞꯄꯒꯤ ꯃꯩ ꯊꯥꯗꯣꯛꯂꯝꯕ ꯂꯥꯏꯁꯪꯗ ꯏꯅꯥꯠ ꯁꯛꯇꯝ ꯂꯥꯏꯅꯤꯡ ꯅꯨꯡꯁꯤꯕꯤꯕ ꯏꯔꯩꯆꯥ ꯄꯨꯝꯅꯃꯛꯅ ꯏꯁꯥ ꯏꯁꯥꯒꯤ ꯆꯥꯅ ꯊꯛꯅꯕ ꯑꯃꯗꯤ ꯃꯊꯧ ꯇꯥꯕꯁꯤꯡꯒ ꯂꯣꯏꯅꯅ ꯂꯥꯛꯄꯤꯗꯨꯅ ꯁꯔꯨꯛ ꯌꯥꯕꯤꯌꯨ ꯍꯥꯏꯔꯦ꯫ ꯆꯦꯔꯣꯜ ꯑꯁꯤꯅ ꯍꯥꯏꯔꯤꯕꯗꯤ ꯃꯤꯇꯩ ꯐꯨꯔꯨꯞꯀꯤ ꯂꯥꯏꯁꯪ ꯃꯩ ꯊꯥꯗꯨꯅ ꯐꯨꯔꯨꯞ ꯑꯁꯤꯕꯨ ꯏꯀꯥꯏꯕ ꯄꯤꯕ ꯍꯥꯏꯕꯁꯤ ꯂꯥꯏꯁꯪꯒꯤ ꯑꯀꯣꯏꯕꯗ ꯈꯨꯟꯗꯥꯔꯤꯕ ꯐꯨꯔꯨꯞꯁꯤꯡ ꯑꯃꯗꯤ ꯐꯨꯔꯨꯞ ꯑꯗꯨꯒꯤ ꯂꯨꯆꯤꯡꯕꯁꯤꯡꯅ ꯗꯥꯏꯇ ꯄꯨꯔꯣꯏꯗꯕꯒꯤ ꯃꯔꯝ ꯂꯩꯕ꯭ꯔꯥ ꯍꯥꯏꯅ ꯍꯪꯕꯒ ꯂꯣꯏꯅꯅ ꯂꯥꯏꯁꯪ ꯃꯩ ꯊꯥꯔꯝꯕ ꯃꯤꯑꯣꯏꯁꯤꯡ ꯄꯨꯊꯣꯛꯇꯅ ꯃꯁꯥꯅ ꯂꯪꯖꯔꯨꯕꯁꯤꯡ ꯍꯥꯏꯖꯕꯅ ꯋꯥꯊꯣꯛ ꯑꯁꯤꯒꯤ ꯋꯥꯔꯣꯏꯁꯤꯟꯅꯤ ꯍꯥꯏꯔꯦ꯫ ꯅꯥꯀꯜ ꯑꯃꯔꯣꯝꯗ ꯃꯅꯤꯄꯨꯔꯗ ꯃꯤꯑꯣꯏ 72 ꯀꯣꯚꯤꯗ-19 ꯄꯣꯖꯤꯇꯤꯚ ꯑꯣꯏꯔꯦ꯫ ꯉꯁꯤ ꯍꯧꯈꯤꯕ ꯄꯨꯡ 24ꯒꯤ ꯃꯅꯨꯡꯗ ꯃꯤꯑꯣꯏ 72 ꯀꯣꯚꯤꯗ-19 ꯄꯣꯖꯤꯇꯤꯚ ꯑꯣꯏꯔꯦ꯫ ꯀꯣꯚꯤꯗ-19 ꯀꯃꯥꯟ ꯀꯟꯇ꯭ꯔꯣꯜ ꯔꯨꯝꯗꯒꯤ ꯐꯪꯕ ꯄꯥꯎꯒꯤ ꯃꯇꯨꯡ ꯏꯟꯅ, ꯄꯣꯖꯤꯇꯤꯚ ꯑꯣꯏꯔꯕ ꯃꯤꯑꯣꯏꯁꯤꯡ ꯑꯁꯤ ꯕꯤꯁꯅꯨꯄꯨꯔꯗꯒꯤ ꯃꯤꯑꯣꯏ ꯇꯔꯦꯠ, ꯆꯥꯟꯗꯦꯜꯗꯒꯤ ꯇꯔꯨꯛ, ꯆꯨꯔꯆꯥꯟꯄꯨꯔꯗꯒꯤ 12, ꯏꯝꯐꯥꯜ ꯏꯁꯇꯒꯤ 16, ꯏꯝꯐꯥꯜ ꯋꯦꯁꯇꯒꯤ 21, ꯀꯛꯆꯤꯡꯗꯒꯤ ꯃꯉꯥ, ꯀꯥꯡꯄꯣꯛꯄꯤꯗꯒꯤ ꯑꯃ, ꯅꯣꯅꯦꯗꯒꯤ ꯑꯃ ꯑꯃꯗꯤ ꯊꯧꯕꯥꯜꯗꯒꯤ ꯑꯍꯨꯝꯅꯤ꯫ ꯑꯗꯨꯒ ꯂꯥꯏꯆꯠ ꯑꯁꯤꯗꯒꯤ ꯐꯒꯠꯂꯛꯄ ꯃꯤꯑꯣꯏ ꯃꯉꯥ ꯗꯤꯁꯆꯥꯔꯖ ꯇꯧꯈ꯭ꯔꯦ꯫ ꯂꯥꯏꯅꯥ ꯑꯁꯤꯅ ꯃꯔꯝ ꯑꯣꯏꯗꯨꯅ ꯉꯁꯤ ꯃꯤꯑꯣꯏ ꯑꯃꯠꯇ ꯁꯤꯕ ꯂꯩꯈꯤꯗꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫